ꯇꯔꯦꯠ, ꯅꯤꯄꯥꯟ ꯇꯥꯗꯣꯔꯦ꯫ ꯅꯠꯇꯦ, ꯇꯔꯦꯠ ꯇꯥꯗꯣꯔꯦ꯫ ꯍꯧꯖꯤꯛꯀꯤ ꯂꯥꯏꯚꯇꯣ ꯃꯔꯛ ꯇꯠꯈ꯭ꯔꯦ ꯐꯣꯟ ꯂꯥꯛꯁꯟꯕꯗꯒꯤ꯫ ꯃꯣꯏ ꯑꯅꯤ ꯃꯨꯟꯅꯔꯒ ꯂꯩꯔꯤ꯫ ꯑꯗꯣ ꯃꯣꯏꯕꯥꯅꯤꯗ ꯑꯩ ꯀꯣꯏꯁꯟ ꯐꯖꯕ ꯑꯃ, ꯑꯩ ꯁꯤ ꯀꯣꯏꯁꯟꯁꯦ ꯀꯩꯅꯣꯗ ꯊꯦꯡꯅꯕꯅꯦꯕ꯫ ꯐꯦꯁꯕꯨꯛꯇꯔ ꯀꯥꯏꯅꯣꯝ ꯊꯦꯡꯅꯕꯅꯦ, ꯅꯨꯄꯥ ꯑꯃꯅ ꯍꯪꯕꯅꯦꯕ꯫ ꯌꯥꯝ ꯊꯤ ꯄꯣꯁ ꯇꯥꯕ ꯀꯣꯏꯁꯟꯅꯦ꯫ ꯑꯗꯨ ꯍꯪꯒꯦ꯫ ꯑꯩꯒ ꯌꯥꯎꯍꯜꯂꯦ ꯍꯥꯏꯕ ꯂꯥꯏꯚꯁꯤꯗ꯫ ꯅꯉꯣꯟꯗꯅꯤ ꯀꯣꯏꯁꯟ ꯍꯪꯗꯣꯏꯁꯦ꯫ ꯅꯪꯁꯨ ꯇꯥꯎꯕ ꯃꯦꯝ, ꯑꯗꯨꯒ ꯈꯨꯝꯃꯛꯄ ꯌꯥꯏꯑꯕ ꯅꯉꯣꯟꯗꯁꯨꯀꯣ꯫ ꯃꯤ ꯌꯦꯡꯕꯨ ꯌꯦꯡꯉꯕꯣ? ꯌꯦꯡꯉꯦ, ꯃꯤ ꯑꯃ ꯌꯦꯡꯉꯦ꯫ ꯑꯩꯁꯦ, ꯀꯩꯅꯣ ꯁꯤꯁꯦ? ꯑꯩ ꯍꯪꯉꯒꯦ, ꯀꯣꯏꯁꯟꯁꯦ ꯍꯪꯉꯒꯦ, ꯃꯌꯥꯝꯁꯨ ꯈꯪꯕ꯭ꯔꯥ ꯌꯦꯡꯉꯣꯕ꯫ ꯀꯦꯟ, ꯐꯖꯅ ꯇꯥꯔꯣꯀꯣ꯫ Can 40 men have 44 forehead? ꯇꯥꯔꯕ? Can 40 men have, ꯀꯣ, 44 head? ꯇꯥꯕ꯭ꯔꯥ? Can 40 men have 44 head? ꯀꯣꯏꯟꯒꯤ ꯍꯦꯠꯁꯇꯨꯔꯣ? ꯅꯠꯇꯦ꯫ ꯃꯀꯣꯛ꯫ ꯀꯣꯛ꯫ HEADꯗꯣ꯫ Can 40 men have, ꯀꯣ, 44 head? MAN, men. ꯑꯩꯈꯣꯏ ꯃꯤꯁꯦ꯫ ꯀꯃꯥꯏꯅ ꯌꯥꯗꯣꯔꯤꯒꯦ? ꯀꯃꯥꯏꯅ ꯌꯥꯗꯣꯔꯤꯒꯦ ꯈꯪꯗ꯭ꯔꯕꯣ? ꯈꯪꯗ꯭ꯔꯦ꯫ ꯈꯔ ꯉꯥꯛꯇꯪ ꯈꯟꯈꯣꯗ꯫ 40 men have, can 40 men have 44 head? ꯃꯥꯏ ꯀꯣꯏꯁꯟꯁꯤꯗꯤ ꯃꯤ ꯑꯃꯅ ꯃꯀꯣꯛ ꯑꯅꯤ ꯄꯥꯟꯕ꯭ꯔꯥ? ꯑꯅꯤ ꯄꯥꯜꯂꯗꯤ ꯀꯃꯥꯏꯅ 80 ꯁꯨꯔꯣꯏꯗ꯭ꯔꯣ ꯑꯗꯨꯏꯗꯤ? ꯉꯥꯎꯏꯁꯨ꯫ ꯉꯥꯛꯇꯪ ꯈꯜꯂꯣ꯫ ꯑꯃꯒ ꯑꯃꯨꯛ ꯍꯪꯒꯦ, ꯉꯥꯛꯇꯪ ꯈꯟꯈꯣꯕꯀꯣ, ꯃꯌꯥꯝꯁꯨ ꯈꯜꯂꯣꯕ꯫ ꯃꯥꯒꯤ ꯉꯥꯏꯍꯥꯛ Can 40 ꯀꯥꯎ ꯇꯧꯕꯩꯗꯨꯒ ꯆꯞ ꯃꯥꯟꯅꯒꯦ ꯑꯗꯨꯃꯥꯏꯅ ꯃꯥꯟꯗꯣꯏꯅꯦ꯫ Can 40 men have 44 head ꯍꯥꯏꯕꯅꯦꯕ ꯑꯍꯥꯟꯕ ꯀꯣꯏꯁꯟꯁꯤꯅ꯫ ꯁꯤ ꯀꯣꯏꯁꯟꯁꯦ ꯑꯩꯅ ꯃꯃꯥꯡꯗ ꯆꯤꯡꯂꯦꯝꯕꯤꯗ ꯑꯜꯔꯦꯗꯤ ꯍꯪꯈ꯭ꯔꯕ ꯀꯣꯏꯁꯟꯅꯦ, ꯑꯗꯣ ꯚꯤꯗꯤꯑꯣ ꯑꯦꯗꯤꯠ ꯇꯧꯔꯒ ꯑꯞꯂꯣꯗ ꯇꯧꯗ꯭ꯔꯤꯕꯀꯣ꯫ ꯑꯗꯨꯒ ꯃꯊꯪꯒꯤ ꯀꯣꯏꯁꯟꯁꯤꯅꯀꯣ, ꯈꯪꯕ꯭ꯔꯥ? ꯅꯨꯄꯥ ꯑꯃꯁꯦ, ꯅꯨꯄꯥ ꯑꯣꯏꯔꯁꯨ ꯌꯥꯏ, ꯅꯨꯄꯤ ꯑꯣꯏꯔꯁꯨ ꯌꯥꯏ, ꯃꯥꯁꯦ ꯒꯥꯔꯤꯁꯦ ꯀꯟꯅ ꯊꯧꯔ ꯂꯥꯛꯇꯣꯏꯅꯦꯕꯀꯣ꯫ ꯃꯥꯅ ꯊꯧꯔꯛꯏꯁꯦ 80ꯒꯤ ꯁ꯭ꯄꯤꯗꯇ ꯊꯧꯔꯛꯏꯅꯦꯕꯀꯣ, ꯀꯤꯂꯣꯃꯤꯇꯔ ꯄꯔ ꯑꯋꯥꯔꯁꯤꯗ ꯊꯧꯔꯛꯏꯅꯦꯕ ꯃꯥꯁꯦ, ꯈꯪꯕ꯭ꯔꯥ? ꯑꯗꯨꯒ ꯃꯥꯁꯦ ꯁꯝꯅ ꯍꯥꯏꯔꯕꯗ ꯃꯣꯏꯔꯥꯡꯐꯧꯁꯦ 80 ꯀꯤꯂꯣꯃꯤꯇꯔ ꯂꯥꯞꯄꯦꯅ ꯂꯧꯔꯁꯦꯕꯀꯣ꯫ ꯑꯗꯣ ꯃꯣꯏꯔꯥꯡ ꯌꯧꯕꯁꯤꯗꯅꯦ ꯄꯨꯡ ꯀꯌꯥ ꯆꯪꯒꯗꯒꯦꯕ? ꯔꯥꯏꯠ꯫ ꯑꯃꯗꯤ ꯁꯤꯡ ꯂꯩꯔꯝꯃꯦ꯫ ꯅꯪꯗꯤ ꯈꯪꯗ꯭ꯔꯤꯕ? ꯁ꯭ꯄꯤꯗꯁꯦ 80 ꯀꯤꯂꯣꯃꯤꯇꯔ ꯄꯔ ꯑꯋꯥꯔꯅꯦꯕ ꯃꯥꯏ ꯍꯧꯖꯤꯛꯀꯤ ꯒꯥꯔꯤꯁꯤꯒꯤ ꯁ꯭ꯄꯤꯗꯁꯦ꯫ ꯃꯣꯏꯔꯥꯡꯐꯧꯁꯦ 80 ꯀꯤꯂꯣꯃꯤꯇꯔ ꯂꯥꯞꯄꯦꯅ ꯂꯧꯔꯣꯕꯀꯣ꯫ ꯑꯗꯨꯗꯤ ꯃꯣꯏꯔꯥꯡ ꯌꯧꯕꯗ ꯄꯨꯡ ꯀꯌꯥ ꯆꯪꯒꯗꯒꯦꯕ? ꯃꯥꯅ ꯍꯥꯏꯕ ꯑꯃ ꯌꯥꯝ ꯂꯥꯏꯔꯦ꯫ ꯑꯗꯣ ꯑꯍꯥꯟꯕꯒꯤ ꯀꯣꯏꯁꯟꯗꯣ ꯑꯗꯨ ꯍꯥꯏꯔꯒꯦ꯫ ꯑꯍꯥꯟꯕꯒꯤ ꯀꯣꯏꯁꯟꯗꯣ ꯈꯪꯗ꯭ꯔꯦ? ꯑꯝꯇ ꯈꯪꯗ꯭ꯔꯦ? ꯈꯪꯗ꯭ꯔꯦ, ꯈꯪꯗ꯭ꯔꯦ꯫ ꯃꯊꯣꯡ ꯃꯔꯝ ꯈꯪꯗꯕ꯫ ꯑꯍꯥꯟꯕꯒꯤ ꯀꯣꯏꯁꯟꯗꯨꯗꯤ ꯑꯩꯁꯨ ꯃꯊꯣꯡ ꯃꯔꯝ ꯈꯪꯗ꯭ꯔꯦ꯫ ꯃꯊꯣꯡ ꯃꯔꯝ ꯈꯪꯗꯦꯕ꯫ ꯌꯦꯁꯅꯦꯕ꯫ Can 40 ꯀꯃꯥꯏꯅ men yes ꯑꯣꯏꯗꯣꯏꯅꯣ? Have, ꯑꯗꯨꯅꯦ, can 40 men have 44 head ꯍꯥꯏꯕꯅꯦꯕ꯫ ꯌꯦꯁꯅꯦꯕ꯫ ꯀꯣ? 40 men can have 44 headꯅꯦꯕ꯫ ꯀꯩꯒꯤꯅꯣ ꯍꯥꯏꯔꯛꯑꯣ꯫ ꯂꯥꯏꯕꯛꯁꯦ ꯀꯩ ꯀꯧꯋꯦ ꯏꯪꯂꯤꯁꯇ? ꯑꯣ, 44 heads꯫ HEAD ꯑꯗꯨꯝꯅꯦꯕ꯫ ꯅꯪꯅ ꯍꯦꯗ ꯑꯅ ꯍꯦꯗ ꯈꯛꯇꯪ ꯍꯥꯏꯔꯗꯤ HEAD ꯈꯛꯇꯪ꯫ Can 40 men have 44 head ꯍꯥꯏꯕꯁꯤꯗ ꯌꯦꯁꯅꯦꯕ꯫ 40 men can have 44 head ꯍꯥꯏꯕꯅꯦꯕ꯫ ꯑꯗꯨꯅꯦ, ꯑꯗꯣ 44, 44ꯅ ꯃꯥꯜꯍꯟꯕ꯫ ꯑꯦꯟ ꯍꯧꯖꯤꯛ ꯃꯃꯥꯡꯒꯤ ꯂꯥꯏꯚ ꯇꯧꯔꯝꯕꯗꯣ, ꯑꯗꯨꯗꯤ ꯀꯩꯅꯣ ꯇꯧꯈ꯭ꯔꯦ, ꯐꯣꯟ ꯂꯥꯛꯄꯗꯩ ꯇꯠꯈ꯭ꯔꯦ꯫ ꯑꯗꯨꯅ ꯃꯌꯥꯝ ꯉꯁꯤꯗꯤ ꯌꯥꯝꯁꯨ ꯁꯥꯡꯃꯟꯈ꯭ꯔꯦ ꯂꯥꯏꯚ ꯇꯧꯕꯁꯦ꯫ ꯅꯪ ꯀꯌꯥꯝ ꯀꯨꯏꯔꯒꯦ? ꯂꯥꯏꯚ ꯇꯧꯔꯤꯗꯨꯔꯣ? ꯉꯁꯥꯏꯗꯣ 25 ꯃꯤꯅꯤꯠꯀꯨꯝꯕ ꯑꯣꯏꯔꯝꯒꯅꯤ꯫ ꯑꯕꯦꯝꯃꯁꯨ ꯇꯨꯝꯃꯦ, ꯇꯨꯝꯅꯤꯡꯉꯦ, ꯅꯤꯡꯉꯥꯏ ꯇꯧꯔꯦ꯫ ꯑꯗꯨꯅ ꯃꯌꯥꯝ, ꯕꯥꯏ ꯕꯥꯏ꯫ ꯚꯤꯗꯤꯑꯣ ꯏꯗꯤꯠ ꯇꯧꯈꯤꯒꯦ, ꯉꯁꯤ ꯊꯥꯒꯠꯄꯗꯤ ꯉꯝꯗꯧ ꯃꯥꯟꯗ꯭ꯔꯦ꯫ ꯑꯗꯨꯅ ꯌꯥꯝ ꯍꯩꯅꯗꯦ, ꯂꯥꯏꯚ ꯌꯥꯎꯕ ꯆꯞ ꯃꯥꯟꯅꯩ꯫ ꯍꯌꯦꯡꯒꯨꯝꯕ ꯇꯧꯔꯛꯑꯒꯦ꯫ ꯕꯥꯏ ꯕꯥꯏ ꯃꯌꯥꯝ, ꯕꯥꯏ ꯕꯥꯏ꯫